ꯅꯝꯊꯥꯛ ꯇꯧꯔꯒ ꯁꯦꯜ ꯈꯣꯝꯕ ꯃꯤꯑꯣꯏ ꯅꯤꯄꯥꯟ ꯄꯨꯂꯤꯁꯅ ꯐꯥꯔꯦ꯫ ꯂꯨꯄꯥ 100ꯗ 7ꯃꯊꯣꯏ ꯄꯤꯒꯅꯤ ꯍꯥꯏꯕꯅꯆꯤꯡꯕ ꯃꯤꯌꯥꯝꯗ ꯅꯝꯊꯥꯛ ꯇꯧꯔꯒ ꯁꯦꯜ ꯈꯣꯝꯒꯠꯄ ꯀꯥꯡꯕꯨ ꯑꯃꯗ ꯌꯥꯎꯕ ꯃꯤꯑꯣꯏ ꯅꯤꯄꯥꯟ ꯃꯣꯏꯔꯥꯡ ꯄꯨꯂꯤꯁ ꯁ꯭ꯇꯦꯁꯟꯅ ꯉꯁꯤ ꯐꯥꯔꯕ ꯇꯨꯡꯗ ꯀꯣꯔꯠꯇ ꯄꯨꯊꯣꯛꯂꯒ ꯅꯨꯃꯤꯠ 7ꯅꯤ ꯄꯨꯂꯤꯁ ꯀꯁꯇꯗꯤ ꯔꯤꯃꯥꯟ ꯂꯧꯈ꯭ꯔꯦ꯫ ꯄꯨꯂꯤꯁꯇꯒꯤ ꯐꯪꯕ ꯄꯥꯎꯅ ꯍꯥꯏ, ꯅꯝꯊꯥꯛ ꯇꯧꯔꯒ ꯁꯦꯜ ꯈꯣꯝꯒꯠꯄ ꯀꯥꯡꯕꯨ ꯑꯗꯨ ꯃꯣꯏꯔꯥꯡꯗ ꯂꯩꯕ ꯒ꯭ꯔꯣ ꯃꯅꯤꯄꯨꯔ ꯇꯤꯝ, GMT ꯍꯥꯏꯅ ꯈꯪꯅꯩ꯫ ꯉꯁꯤ ꯑꯌꯨꯛ ꯑꯣꯔꯒꯅꯥꯏꯖꯦꯁꯟ ꯑꯁꯤꯒꯤ ꯑꯣꯐꯤꯁꯇ ꯄꯨꯂꯤꯁꯅ ꯔꯦꯗ ꯇꯧꯈꯤ꯫ ꯃꯐꯝꯗꯨꯗꯒꯤ ꯄꯨꯂꯤꯁꯅ ꯂꯨꯄꯥ ꯂꯥꯈ 7 ꯑꯃꯁꯨꯡ ꯃꯔꯨꯑꯣꯏꯕ ꯆꯦ ꯆꯥꯡ ꯀꯌꯥ ꯐꯥꯒꯠꯄ ꯉꯝꯈꯤ꯫ GMTꯗ ꯂꯨꯄꯥ ꯂꯥꯈ 29 ꯊꯝꯍꯜꯂꯒ ꯊꯥ ꯈꯨꯗꯤꯡꯒꯤ ꯃꯊꯣꯏ ꯑꯣꯏꯅ ꯂꯨꯄꯥ ꯂꯥꯈ 2,50,000 ꯄꯤꯒꯅꯤ ꯍꯥꯏꯅ ꯊꯥꯖꯍꯜꯂꯒ ꯁꯦꯟꯗꯣꯏꯁꯨ ꯁꯦꯂꯦꯞꯁꯨ ꯄꯤꯌꯨ ꯌꯥꯗ꯭ꯔꯦ ꯍꯥꯏꯕ ꯋꯥꯀꯠ ꯑꯃ ꯂꯥꯛꯄꯗꯒꯤ ꯄꯨꯂꯤꯁꯅ FIR ꯑꯃ ꯂꯧꯈꯠꯈꯤꯕꯅꯤ꯫ ꯄꯥꯎ ꯑꯁꯤꯅ ꯃꯈꯥ ꯇꯥꯅ ꯍꯥꯏ, ꯄꯨꯂꯤꯁꯅ ꯀꯌꯥꯔꯛ ꯍꯟꯅ ꯊꯤꯖꯤꯟ ꯍꯨꯝꯖꯤꯟꯕ ꯇꯧꯔꯕ ꯇꯨꯡꯗ GMT ꯍꯥꯏꯔꯤꯕ ꯂꯅꯥꯏ ꯀꯝꯄꯦꯅꯤ ꯑꯁꯤ ꯂꯩꯉꯥꯛꯇꯒꯤ ꯂꯥꯏꯁꯦꯟꯁ ꯂꯧꯔꯒ ꯍꯥꯡꯕꯁꯨ ꯑꯣꯏꯔꯝꯗꯦ꯫ RBI ꯑꯃꯁꯨꯡ ꯁ꯭ꯇꯦꯠꯀꯤ ꯐꯥꯏꯅꯥꯟꯁ ꯗꯤꯄꯥꯔꯠꯃꯦꯟꯠꯅ ꯄꯤꯕ ꯒꯥꯏꯗꯂꯥꯏꯟ ꯑꯃꯗꯤ ꯔꯦꯒꯨꯂꯦꯁꯟꯁꯤꯡ ꯑꯃ ꯐꯥꯎꯕ ꯉꯥꯛꯂꯝꯗꯦ ꯍꯥꯏꯕ ꯈꯪꯕ ꯉꯝꯈꯤ꯫ ꯀꯝꯄꯦꯅꯤ ꯑꯁꯤꯅ ꯃꯤꯌꯥꯝꯗꯒꯤ ꯅꯝꯊꯥꯛ ꯇꯧꯔꯒ ꯂꯨꯄꯥ ꯀ꯭ꯔꯣꯔ ꯀꯌꯥꯃꯔꯨꯝ ꯈꯣꯝꯒꯠꯈ꯭ꯔꯦ ꯍꯥꯏꯕ ꯆꯞ ꯆꯥꯕ ꯈꯨꯗꯝ ꯆꯥꯡꯗꯝꯁꯤꯡ ꯐꯪꯕꯗꯒꯤ ꯃꯈꯣꯏ ꯅꯤꯄꯥꯟ ꯉꯁꯤ ꯐꯥꯒꯠꯂꯒ ꯀꯣꯔꯠꯇ ꯄꯨꯊꯣꯛꯈꯤꯕꯅꯤ꯫ ꯄꯨꯂꯤꯁꯅ ꯐꯥꯔꯕ ꯃꯤꯑꯣꯏ ꯅꯤꯄꯥꯟ ꯑꯗꯨꯗꯤ ꯃꯣꯏꯔꯥꯡ ꯄꯨꯈ꯭ꯔꯥꯝ ꯂꯩꯀꯥꯏꯗꯒꯤ ꯄꯨꯈ꯭ꯔꯥꯝ ꯃꯥꯏꯀꯦꯜ, ꯆꯍꯤ 30, ꯑꯄꯣꯛꯄꯒꯤ ꯃꯤꯡ P Jiten, ꯄꯨꯈ꯭ꯔꯥꯝ ꯕꯕꯤꯇꯥ, ꯆꯍꯤ 28, ꯄꯨꯈ꯭ꯔꯥꯝ ꯔꯦꯕꯤꯇꯥ, ꯆꯍꯤ 53, ꯄꯨꯈ꯭ꯔꯥꯝ ꯖꯤꯇꯦꯟ, ꯆꯍꯤ 61, ꯄꯨꯈ꯭ꯔꯥꯝ ꯔꯦꯅꯨꯀꯥ, ꯆꯍꯤ 28, ꯈꯨꯟꯗ꯭ꯔꯥꯛꯄꯝ ꯕꯤꯀꯥꯁ, ꯆꯍꯤ 23, ꯑꯄꯣꯛꯄꯒꯤ ꯃꯤꯡ TH Basanta, ꯀ꯭ꯋꯥꯀꯩꯊꯦꯜ ꯃꯈꯥ ꯊꯣꯛꯆꯣꯝ ꯂꯩꯀꯥꯏꯗꯒꯤ ꯈꯨꯟꯗ꯭ꯔꯥꯛꯄꯝ ꯖꯦꯅꯤ, ꯆꯍꯤ 22, ꯑꯃꯁꯨꯡ ꯊꯥꯡꯃꯩꯕꯟ ꯁꯤꯅꯥꯝ ꯂꯩꯀꯥꯏꯗꯒꯤ ꯀꯩꯁꯥꯝ ꯎꯂꯦꯟ, ꯆꯍꯤ 24, ꯑꯄꯣꯛꯄꯒꯤ ꯃꯤꯡ ꯀꯩꯁꯥꯝ ꯑꯦꯀꯦꯟꯗ꯭ꯔꯅꯤ꯫ ꯐꯥꯔꯕꯁꯤꯡ ꯑꯁꯤꯒꯤ ꯃꯅꯨꯡꯗ ꯃꯥꯏꯀꯦꯜꯒꯤ ꯅꯨꯄꯤ, ꯃꯃꯥ ꯃꯄꯥ ꯌꯥꯎꯅ ꯏꯃꯨꯡ ꯃꯅꯨꯡꯒꯤ ꯃꯤꯑꯣꯏ ꯃꯔꯤ ꯌꯥꯎꯔꯤ꯫ ꯔꯦꯖꯤꯁꯇꯥꯔ ꯇꯧꯗꯅ ꯆꯂꯥꯏꯔꯝꯕ ꯀ꯭ꯂꯤꯅꯤꯛ ꯑꯅꯤ ꯃꯅꯤꯄꯨꯔ ꯂꯩꯉꯥꯛꯅ ꯊꯤꯡꯖꯤꯟꯈ꯭ꯔꯦ꯫ Manipur Nursing Home and Clinic Registration Act 1992 ꯑꯃꯗꯤ ꯔꯨꯜꯁ 1993ꯒꯤ ꯃꯈꯥꯗ ꯔꯦꯖꯤꯁꯇ꯭ꯔꯦꯁꯟ ꯇꯧꯗꯅ ꯆꯂꯥꯏꯔꯝꯕ ꯂꯅꯥꯏ ꯀ꯭ꯂꯤꯅꯤꯛ ꯑꯅꯤ ꯃꯅꯤꯄꯨꯔ ꯂꯩꯉꯥꯛꯅ ꯊꯤꯡꯖꯤꯟꯈ꯭ꯔꯦ꯫ ꯍꯤꯔꯝ ꯑꯁꯤꯒ ꯃꯔꯤ ꯂꯩꯅꯅ ꯗꯥꯏꯔꯦꯛꯇꯔ ꯑꯣꯐ ꯍꯦꯜꯊ ꯁꯔꯚꯤꯁꯦꯁꯅ ꯃꯦꯃꯣꯔꯦꯟꯗꯝ ꯑꯃ ꯊꯣꯛꯈ꯭ꯔꯦ꯫ ꯄꯥꯎꯆꯦ ꯑꯁꯤꯅ ꯐꯪꯕ ꯄꯥꯎꯒꯤ ꯂꯤꯈꯨꯟ ꯑꯃꯅ ꯍꯥꯏ, ꯂꯩꯉꯥꯛꯅ ꯑꯊꯤꯡꯕ ꯊꯝꯈ꯭ꯔꯕ ꯂꯅꯥꯏ ꯀ꯭ꯂꯤꯅꯤꯛ ꯑꯅꯤ ꯑꯗꯨꯗꯤ ꯏꯝꯐꯥꯜ ꯋꯦꯁꯀꯤ ꯎꯔꯤꯄꯣꯛꯇ ꯂꯩꯕ ꯏꯕꯣꯇꯣꯟ ꯁꯅꯥ ꯍꯥꯏ ꯁ꯭ꯀꯨꯜ ꯃꯅꯥꯛꯇ ꯂꯩꯕ ꯌꯦꯁ ꯄ꯭ꯂꯁ ꯍꯦꯜꯊ ꯀꯦꯌꯔ ꯁꯔꯚꯤꯁ ꯑꯃꯗꯤ ꯏꯝꯐꯥꯜ ꯏꯁꯀꯤ ꯅ꯭ꯌꯨ ꯆꯦꯛꯀꯣꯟꯗ ꯂꯩꯕ ꯒꯨꯗ ꯁꯝꯔꯤꯇꯥꯟ ꯆꯦꯔꯤꯇꯦꯕꯜ ꯍꯣꯁꯄꯤꯇꯥꯜ ꯑꯦꯟ ꯗꯥꯏꯒꯅꯣꯁꯇꯤꯛꯅꯤ꯫ ꯍꯦꯜꯊ ꯁꯥꯔꯚꯤꯁꯀꯤ ꯗꯥꯏꯔꯦꯛꯇꯔ ꯗꯥꯛꯇꯔ ꯀꯦ ꯔꯥꯖꯣꯅ ꯇꯣꯉꯥꯟ ꯇꯣꯉꯥꯟꯅ ꯊꯣꯛꯈꯤꯕ ꯃꯦꯃꯣꯔꯦꯟꯗꯝ ꯑꯗꯨꯗ ꯄꯜꯂꯤꯕ ꯋꯥꯐꯝꯗꯤ, ꯌꯦꯁ ꯄ꯭ꯂꯁ ꯍꯦꯜꯊ ꯀꯦꯌꯔ ꯁꯥꯔꯚꯤꯁ ꯑꯃꯗꯤ ꯒꯨꯗ ꯁꯝꯔꯤꯇꯥꯟ charitable health care and diagnostic ꯑꯁꯤ Manipur Nursing Home and Clinic Regulation Act 1992 ꯑꯃꯗꯤ ꯔꯨꯜ 1993ꯒꯤ ꯃꯈꯥꯗ ꯔꯦꯖꯤꯁꯇꯥꯔ ꯇꯧꯗꯦ꯫ The Manipur Nursing Home and Clinic Registration Act 1992ꯒꯤ section 3ꯒꯤ ꯃꯇꯨꯡ ꯏꯟꯅ, ꯑꯦꯛ ꯑꯁꯤꯒꯤ ꯃꯈꯥꯗ ꯔꯦꯖꯤꯁꯇꯥꯔ ꯇꯧꯗꯅ ꯀꯅꯥꯒꯨꯝꯕ ꯃꯤꯑꯣꯏ ꯑꯃꯠꯇꯅ ꯅꯔꯁꯤꯡ ꯍꯣꯝ ꯅꯠꯇ꯭ꯔꯒ ꯀ꯭ꯂꯤꯅꯤꯛ ꯆꯂꯥꯏꯕ ꯌꯥꯗꯦ꯫ ꯂꯣꯏꯅꯅ ꯑꯦꯛ ꯑꯁꯤꯒꯤ ꯁꯦꯛꯁꯟ 6ꯀꯤ ꯃꯇꯨꯡ ꯏꯟꯅ ꯁꯦꯛꯁꯟ 3ꯗ ꯄꯤꯔꯤꯕ ꯋꯥꯐꯝ ꯑꯁꯤꯒꯤ ꯋꯥꯡꯃꯗ ꯊꯕꯛ ꯇꯧꯔꯕꯗꯤ ꯂꯨꯄꯥ 1000 ꯐꯥꯏꯟ ꯊꯤꯕꯒꯤ ꯆꯩꯔꯥꯛ ꯐꯪꯕ ꯌꯥꯏ꯫ ꯀꯔꯤꯒꯨꯝꯕ ꯃꯈꯥ ꯇꯥꯅ ꯍꯟꯖꯤꯟ ꯍꯟꯖꯤꯟ ꯑꯦꯛ ꯑꯁꯤ ꯊꯨꯒꯥꯏꯔꯕꯗꯤ ꯊꯥ 6 ꯐꯥꯎꯕ ꯀꯩꯁꯨꯝꯁꯪꯗ ꯂꯩꯕ ꯅꯠꯇ꯭ꯔꯒ ꯐꯥꯏꯟ ꯑꯣꯏꯅ ꯂꯨꯄꯥ 2000 ꯊꯤꯕ ꯅꯠꯇ꯭ꯔꯒ ꯑꯅꯤꯃꯛ ꯐꯪꯒꯅꯤ꯫ ꯐꯤꯚꯝ ꯑꯁꯤꯗ managing director yes plus health care service ꯎꯔꯤꯄꯣꯛ ꯑꯃꯗꯤ ꯒꯨꯗ ꯁꯝꯔꯤꯇꯥꯟ charitable health care and diagnostic new ꯆꯦꯛꯀꯣꯟꯒꯤ managing ꯗꯥꯏꯔꯦꯛꯇꯔꯁꯤꯡꯅ memorandum ꯑꯁꯤ ꯐꯪꯕ ꯅꯨꯃꯤꯠꯇꯒꯤ ꯄꯥꯔꯒ ꯅꯨꯃꯤꯠ 15ꯅꯤ ꯐꯥꯎꯕꯒꯤ ꯃꯅꯨꯡꯗ The Manipur Nursing Home and Clinic Regulation Act 1992 ꯑꯃꯗꯤ ꯔꯨꯜꯁ 1993ꯒꯤ ꯃꯈꯥꯗ ꯔꯦꯖꯤꯁꯇ꯭ꯔꯦꯁꯟ ꯇꯧꯒꯗꯕꯅꯤ꯫ ꯀꯔꯤꯒꯨꯝꯕ ꯃꯁꯤ ꯇꯧꯗꯕ ꯇꯥꯔꯕꯗꯤ ꯑꯦꯛ ꯑꯁꯤꯒꯤ ꯁꯦꯛꯁꯟ 6ꯀꯤ ꯃꯇꯨꯡ ꯏꯟꯅ ꯃꯈꯥ ꯇꯥꯅ ꯈꯪꯍꯟꯗꯅ ꯂꯣꯒꯤ ꯑꯣꯏꯕ ꯊꯕꯛ ꯊꯧꯔꯝꯁꯤꯡ ꯂꯧꯈꯠꯀꯅꯤ ꯍꯥꯏꯔꯤ꯫ ꯃꯁꯤꯒ ꯂꯣꯏꯅꯅ ꯔꯦꯖꯤꯁꯇ꯭ꯔꯦꯁꯟ ꯐꯪꯗ꯭ꯔꯤꯕ ꯐꯥꯎꯕ ꯀ꯭ꯂꯤꯅꯤꯛ ꯑꯁꯤ ꯈꯨꯗꯛꯇꯒꯤ ꯊꯤꯡꯅꯕ ꯈꯪꯍꯜꯂꯤ ꯍꯥꯏꯔꯤ꯫ ꯃꯃꯥꯡꯗ ꯄꯥꯎꯆꯦ ꯑꯁꯤꯅ ꯀꯥꯡꯂꯣꯟ ꯀꯥꯏꯅ ICMRꯒꯤ ꯑꯌꯥꯕ ꯌꯥꯎꯗꯅ ꯀꯣꯚꯤꯗ ꯄꯣꯖꯤꯇꯤꯚ ꯑꯣꯏꯕ ꯑꯣꯏꯗꯕ ꯈꯪꯗꯣꯛꯅꯕ ꯇꯦꯁꯇꯤꯡ ꯂꯅꯥꯏ ꯀ꯭ꯂꯤꯅꯤꯛ ꯈꯔꯅ ꯁꯦꯜ ꯌꯥꯝꯅ ꯂꯧꯔꯒ ꯌꯨꯝ ꯌꯨꯝꯗꯒꯤ ꯁꯦꯝꯄꯜ ꯈꯣꯝꯂꯒ ꯆꯠꯊꯕꯒꯤ ꯄꯥꯎ ꯐꯣꯡꯈꯤꯕ ꯂꯩꯈ꯭ꯔꯕꯅꯤ꯫ ꯂꯣꯏꯅꯅ ꯂꯩꯉꯥꯛꯇ ꯔꯦꯖꯤꯁꯇ꯭ꯔꯦꯁꯟ ꯇꯧꯗꯅ ꯆꯂꯥꯏꯔꯝꯕꯗꯒꯤ ꯑꯊꯤꯡꯕ ꯊꯝꯈ꯭ꯔꯕ ꯀ꯭ꯂꯤꯅꯤꯛ ꯑꯅꯤ ꯑꯁꯤꯒꯤ ꯃꯅꯨꯡꯗꯒꯤ ꯑꯃꯗꯤ ꯑꯁꯤꯒꯨꯝꯕ ꯌꯨꯝ ꯑꯃꯗ ꯆꯠꯂꯒ ꯀꯣꯚꯤꯗ ꯇꯦꯁ ꯇꯧꯕꯒꯤ ꯊꯕꯛ ꯑꯁꯤꯗ ꯆꯠꯊꯔꯛꯈꯤꯕꯅꯤ꯫ ꯃꯤꯌꯥꯝꯗ ꯑꯣꯛꯁꯤꯖꯦꯟ ꯁꯤꯂꯤꯟꯗꯔ ꯃꯇꯦꯡ ꯄꯥꯡꯕ ꯌꯥꯔꯣꯏ ꯍꯥꯏꯕ ꯂꯩꯉꯥꯛꯀꯤ ꯑꯣꯔꯗꯔ ꯃꯔꯝ ꯆꯥꯗꯦ꯫ ꯀꯣꯚꯤꯗ ꯂꯥꯏꯆꯠꯅ ꯃꯤꯌꯥꯝ ꯈꯝ ꯊꯦꯡꯅ ꯋꯥꯅꯔꯕ ꯃꯇꯝꯗ ꯂꯅꯥꯏ ꯃꯤꯑꯣꯏ ꯑꯃꯗꯤ ꯁꯣꯁꯤꯌꯦꯜ ꯋꯥꯔꯀꯔꯁꯤꯡꯅ ꯃꯇꯦꯡ ꯄꯥꯡꯕꯗ ꯂꯩꯉꯥꯛꯅ ꯁꯧꯒꯠꯐꯝ ꯊꯣꯛꯏ ꯍꯥꯏꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯃꯦꯝꯕꯔ ꯗꯥꯛꯇꯔ ꯑꯦꯁ ꯃꯅꯥꯎꯇꯣꯟꯅ ꯐꯣꯡꯗꯣꯛꯈ꯭ꯔꯦ꯫ ꯃꯤꯌꯥꯝꯗ ꯆꯥꯅ ꯊꯛꯅꯕ ꯑꯃꯗꯤ ꯑꯣꯛꯁꯤꯖꯦꯟ ꯁꯤꯂꯤꯟꯗꯔ ꯃꯇꯦꯡ ꯄꯥꯡꯕ ꯌꯥꯔꯣꯏ ꯍꯥꯏꯕ ꯂꯩꯉꯥꯛꯀꯤ ꯑꯣꯔꯗꯔ ꯃꯔꯝ ꯆꯥꯗꯦ꯫ ꯃꯤꯌꯥꯝꯒꯤ ꯈꯜꯂꯒ ꯍꯟꯗꯣꯛꯍꯟꯅꯤꯡꯏ ꯍꯥꯏꯅ ꯃꯈꯥ ꯇꯥꯅ ꯐꯣꯡꯗꯣꯛꯈꯤ꯫ ꯋꯥꯐꯝ ꯑꯁꯤ ꯉꯁꯤ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯝꯕ ꯔꯥꯖꯤꯕ ꯒꯥꯟꯙꯤꯅ ꯂꯩꯈꯤꯗꯕ ꯆꯍꯤ 30 ꯃꯄꯨꯡ ꯐꯥꯕꯒꯤ ꯊꯧꯔꯝꯗ ꯐꯣꯡꯗꯣꯛꯈꯤꯕꯅꯤ꯫ ꯅꯥꯎꯔꯤꯌꯥ ꯄꯥꯈꯪꯂꯥꯛꯄ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯃꯦꯀꯣꯂꯥꯗ ꯄꯥꯡꯊꯣꯛꯈꯤꯕ ꯂꯩꯈꯤꯗꯕꯒꯤ ꯀꯨꯝꯑꯣꯟ ꯊꯧꯔꯝ ꯑꯗꯨꯗ ꯁꯔꯨꯛ ꯌꯥꯈꯤꯕꯁꯤꯡꯅ ꯄ꯭ꯔꯥꯏꯝ ꯃꯤꯅꯤꯁꯇꯔ ꯑꯣꯏꯔꯝꯕ ꯔꯥꯖꯤꯕ ꯒꯥꯟꯙꯤꯒꯤ ꯑꯌꯦꯛꯄ ꯃꯤꯇꯝꯗ ꯍꯩ ꯂꯩ ꯀꯠꯇꯨꯅ ꯏꯀꯥꯏ ꯈꯨꯝꯅꯈꯤ꯫ ꯅꯥꯀꯜ ꯑꯃꯔꯣꯝꯗ ꯀꯨꯝꯑꯣꯟ ꯊꯧꯔꯝ ꯑꯗꯨꯒ ꯃꯔꯤ ꯂꯩꯅꯅ ꯃꯦꯀꯣꯂꯥꯗ ꯂꯩꯕ ꯒꯨꯂꯥꯞ ꯍꯥꯌꯔ ꯁꯦꯀꯦꯟꯗꯔꯤ ꯁ꯭ꯀꯨꯜꯗ ꯍꯥꯡꯂꯤꯕ ꯀꯝꯃ꯭ꯌꯨꯅꯤꯇꯤ ꯑꯥꯏꯁꯣꯂꯦꯁꯟ ꯁꯦꯟꯇꯔꯗ ꯂꯩꯔꯤꯕ ꯑꯅꯥꯕꯁꯤꯡ ꯑꯃꯗꯤ ꯚꯣꯂꯨꯟꯇꯤꯌꯔꯁꯤꯡꯕꯨ ꯆꯥꯛꯂꯦꯟ ꯑꯃꯁꯨ ꯄꯤꯖꯈꯤ꯫ ꯊꯧꯔꯝ ꯑꯗꯨꯗ ꯗꯥꯛꯇꯔ S ꯃꯅꯥꯎꯇꯣꯟꯅ ꯀꯣꯚꯤꯗ-19 ꯂꯥꯏꯆꯠ ꯑꯁꯤꯕꯨ ꯊꯦꯡꯅꯅꯕ ꯃꯥꯂꯦꯝꯒꯤ ꯂꯩꯕꯥꯛ ꯀꯌꯥꯅ ꯁꯥꯏꯟꯁ ꯑꯃꯗꯤ ꯇꯦꯛꯅꯣꯂꯣꯖꯤꯒꯤ ꯂꯝꯗ ꯑꯋꯥꯡꯕ ꯊꯥꯛꯇ ꯊꯥꯒꯠꯅꯔꯤꯉꯩ ꯆꯩꯔꯛꯇ ꯂꯩꯕꯥꯛ ꯑꯁꯤꯗ ꯄꯨꯈꯝ ꯊꯤꯟꯕ, ꯀꯦꯟꯗꯜ ꯀꯠꯄ ꯑꯃꯗꯤ ꯁꯟꯊꯤ ꯁꯟꯌꯨꯡꯅ ꯂꯥꯏꯆꯠ ꯑꯁꯤ ꯐꯒꯅꯤ ꯍꯥꯏꯕꯒꯤ ꯃꯇꯥꯡꯗ ꯄ꯭ꯔꯥꯏꯝ ꯃꯤꯅꯤꯁꯇꯔꯒꯤ ꯊꯥꯛꯇ ꯈꯟꯅꯕ ꯂꯥꯏꯕꯛ ꯊꯤꯕꯅꯤ꯫ ꯂꯩꯈꯤꯗ꯭ꯔꯕ ꯄ꯭ꯔꯥꯏꯝ ꯃꯤꯅꯤꯁꯇꯔ ꯔꯥꯖꯤꯕ ꯒꯥꯟꯙꯤꯅ ꯑꯅꯧꯕ ꯏꯟꯗꯤꯌꯥ ꯑꯃꯗꯤ ꯑꯄꯨꯟꯕꯒꯤ ꯁꯛꯇꯝ ꯁꯥꯒꯠꯅꯕ ꯃꯪꯂꯝꯕ ꯃꯪꯂꯥꯟꯕꯨ ꯏꯀꯥꯏ ꯈꯨꯝꯅꯕ ꯎꯠꯄ ꯑꯣꯏꯅ ꯂꯩꯕꯥꯛ ꯑꯁꯤꯒꯤ ꯃꯐꯝ ꯁꯤꯟꯕ ꯊꯨꯡꯅ ꯉꯁꯤꯒꯤ ꯅꯨꯃꯤꯠ ꯑꯁꯤ ꯄꯥꯂꯟ ꯄꯥꯡꯊꯣꯛꯅꯔꯦ꯫ ꯀꯪꯒ꯭ꯔꯦꯁꯅ ꯄꯥꯜꯂꯤꯉꯩ ꯃꯇꯝꯗ ꯂꯩꯕꯥꯛ ꯑꯁꯤꯒꯤ ꯑꯣꯏꯅ GDP ꯋꯥꯡꯅ ꯂꯩꯔꯝꯂꯕꯁꯨ, ꯉꯁꯤꯗꯤ ꯃꯥꯂꯦꯝꯗ GDP ꯅꯦꯝꯕ ꯂꯩꯕꯥꯛꯁꯤꯡꯒꯤ ꯃꯔꯛꯇ ꯑꯃ ꯑꯣꯏꯔꯤꯕ ꯕꯪꯒ꯭ꯂꯥꯗꯦꯁꯀ ꯏꯟꯗꯤꯌꯥꯒ ꯃꯥꯟꯅꯕ ꯐꯤꯕꯝꯗ ꯂꯥꯛꯂꯦ꯫ ꯅꯥꯀꯜ ꯑꯃꯔꯣꯝꯗ AC ꯑꯁꯤꯒꯤ ꯑꯣꯏꯅ MLA ꯂꯩꯇꯕꯅ ꯑꯋꯥꯕ ꯆꯩꯊꯦꯡ ꯅꯪꯂꯤꯉꯩ ꯆꯩꯔꯛꯇ ꯃꯦꯀꯣꯂꯥ PHCꯒꯤ ꯂꯩꯐꯝ ꯊꯣꯛꯄ ꯗꯣꯛꯇꯔ ꯃꯁꯤꯡ ꯁꯨꯅ ꯊꯝꯗꯕ ꯂꯥꯏꯕꯛ ꯊꯤꯕꯅꯤ꯫ ꯑꯊꯨꯕ ꯃꯇꯝꯗ PHC ꯑꯁꯤꯒꯤ ꯑꯋꯥꯠ ꯑꯄꯥꯁꯤꯡ ꯃꯦꯟꯁꯤꯟꯕꯤꯗꯨꯅ ꯃꯩꯇ꯭ꯔꯝ, ꯀꯣꯟꯊꯧꯖꯝ ꯑꯃꯗꯤ ꯂꯥꯏꯔꯦꯟꯖꯝ ꯈꯨꯜꯒꯤ ꯃꯤꯌꯥꯝꯒꯤ ꯑꯃꯠꯇ ꯉꯥꯏꯔꯕ PHC ꯑꯁꯤ ꯃꯄꯨꯡ ꯐꯥꯅ ꯃꯊꯧ ꯇꯧꯍꯟꯕꯤꯌꯨ ꯍꯥꯏꯅ ꯃꯍꯥꯛꯅ ꯐꯣꯡꯗꯣꯛꯈꯤ꯫ ꯉꯁꯤꯒꯤ ꯊꯧꯔꯝ ꯑꯗꯨꯗ ꯅꯥꯎꯔꯤꯌꯥ ꯄꯥꯈꯪꯂꯥꯛꯄ ꯌꯨꯊ ꯀꯪꯒ꯭ꯔꯦꯁ ꯀꯃꯤꯇꯤ ꯑꯃꯗꯤ ꯅꯥꯎꯔꯤꯌꯥ ꯄꯥꯈꯪꯂꯥꯛꯄ ꯃꯍꯤꯂꯥ ꯀꯪꯒ꯭ꯔꯦꯁ ꯀꯃꯤꯇꯤꯒꯤ ꯊꯧꯃꯤꯁꯤꯡꯁꯨ ꯁꯔꯨꯛ ꯌꯥꯈꯤ꯫ ꯍꯣꯁꯄꯤꯇꯥꯂꯥꯏꯖꯦꯁꯟꯗ ꯄꯣꯖꯤꯇꯤꯚ ꯔꯤꯄꯣꯔꯠ ꯃꯊꯧ ꯇꯥꯍꯟꯗ꯭ꯔꯦ꯫ ꯇꯦꯂꯪꯒꯅꯥꯒꯤ ꯍꯦꯜꯊ ꯑꯣꯊꯣꯔꯤꯇꯤꯁꯤꯡꯅ ꯁꯒꯣꯜꯁꯦꯜ ꯅꯨꯃꯤꯠꯇ ꯍꯣꯁꯄꯤꯇꯥꯜ ꯑꯦꯗꯃꯤꯁꯟꯒꯤ ꯃꯇꯥꯡꯗ ꯀꯣꯝꯊꯣꯛꯍꯟꯈꯤꯕꯒ ꯂꯣꯏꯅꯅ ꯁ꯭ꯇꯦꯠ ꯑꯁꯤꯒꯤ ꯀꯣꯚꯤꯗ ꯍꯦꯜꯊ ꯐꯦꯁꯤꯂꯤꯇꯤ ꯑꯃꯗ ꯑꯦꯗꯃꯤꯁꯟ ꯇꯧꯕꯗ ꯄꯣꯖꯤꯇꯤꯚ ꯇꯦꯁ ꯔꯤꯄꯣꯔꯠ ꯃꯈꯥ ꯇꯥꯅ ꯃꯊꯧ ꯇꯥꯍꯟꯗ꯭ꯔꯦ꯫ ꯍꯣꯁꯄꯤꯇꯥꯜꯁꯤꯡꯗ ꯄꯦꯁꯦꯟꯠꯁꯤꯡ ꯑꯦꯗꯃꯤꯠ ꯇꯧꯕꯒꯤ ꯂꯩꯔꯤꯕ ꯅꯦꯁꯅꯦꯜ ꯄꯣꯂꯤꯁꯤ ꯏꯝꯄ꯭ꯂꯤꯃꯦꯟꯠ ꯇꯧꯅꯕ ꯄꯕ꯭ꯂꯤꯛ ꯍꯦꯜꯊ ꯑꯦꯟꯗ ꯐꯦꯃꯤꯂꯤ ꯋꯦꯜꯐꯤꯌꯔꯒꯤ ꯗꯤꯔꯦꯛꯇꯔꯅ ꯑꯣꯔꯗꯔ ꯑꯃ ꯏꯁꯨ ꯇꯧꯈ꯭ꯔꯦ꯫ ꯁ꯭ꯇꯦꯠ ꯑꯁꯤꯒꯤ ꯍꯣꯁꯄꯤꯇꯥꯜꯁꯤꯡꯅ ꯍꯧꯖꯤꯛ ꯀꯣꯚꯤꯗ ꯄꯣꯖꯤꯇꯤꯚ ꯑꯣꯏꯔꯝꯕ ꯌꯥꯕꯒꯤ ꯆꯤꯡꯅꯕ ꯂꯩꯕ ꯄꯦꯁꯦꯟꯠꯁꯤꯡ ꯐꯥꯎꯕ ꯑꯦꯗꯃꯤꯠ ꯇꯧꯔꯒꯅꯤ꯫ ꯍꯦꯜꯊ ꯐꯦꯁꯤꯂꯤꯇꯤ ꯑꯃꯗ ꯑꯦꯗꯃꯤꯠ ꯇꯧꯕꯗ ꯀꯣꯚꯤꯗ-19 ꯚꯥꯏꯔꯁꯀꯤ ꯄꯣꯖꯤꯇꯤꯚ ꯇꯦꯁ ꯔꯤꯄꯣꯔꯠ ꯃꯊꯧ ꯇꯥꯔꯔꯣꯏ ꯍꯥꯏꯅ ꯑꯣꯔꯗꯔ ꯑꯗꯨꯅ ꯍꯥꯏꯔꯤ꯫ ꯀꯣꯚꯤꯗ ꯀꯦꯁ ꯑꯣꯏꯔꯝꯕ ꯌꯥꯏ ꯍꯥꯏꯕꯒꯤ ꯆꯤꯡꯅꯕ ꯂꯩꯕ ꯃꯤꯑꯣꯏ ꯑꯗꯨ ꯇꯣꯉꯥꯟꯕ ꯋꯥꯔꯗ ꯑꯃꯗ ꯑꯦꯗꯃꯤꯠ ꯇꯧꯒꯗꯕꯅꯤ ꯑꯃꯁꯨꯡ ꯍꯣꯁꯄꯤꯇꯥꯜꯁꯤꯡꯅ ꯄ꯭ꯔꯤ ꯀꯟꯗꯤꯁꯟ ꯑꯃꯠꯇ ꯌꯥꯎꯗꯅ ꯂꯥꯌꯦꯡꯕ ꯇꯧꯒꯗꯕꯅꯤ꯫ ꯍꯥꯏꯗ꯭ꯔꯕꯥꯗꯀꯤ ꯍꯣꯁꯄꯤꯇꯥꯜ ꯀꯌꯥꯅ ꯀꯣꯚꯤꯗ-19 ꯄꯣꯖꯤꯇꯤꯚ ꯔꯤꯄꯣꯔꯠꯁꯤꯡ ꯌꯥꯎꯗꯦ ꯍꯥꯏꯗꯨꯅ ꯄꯦꯁꯦꯟ ꯀꯌꯥ ꯑꯦꯗꯃꯤꯠ ꯇꯧꯈꯤꯗꯕꯒꯤ ꯊꯧꯑꯣꯡ ꯑꯁꯤ ꯌꯦꯡꯂꯒ ꯒꯚꯔꯟꯃꯦꯟꯠ ꯑꯣꯔꯗꯔ ꯑꯁꯤ ꯃꯔꯨ ꯑꯣꯏꯔꯤ꯫ ꯄꯦꯁꯦꯟ ꯑꯃꯠꯇ ꯀꯔꯤꯒꯨꯝꯕ ꯃꯔꯝ ꯑꯃꯠꯇꯅ ꯁꯔꯚꯤꯁꯀꯤ ꯈꯨꯗꯣꯡꯆꯥꯕ ꯐꯪꯍꯟꯗꯕ ꯌꯥꯔꯣꯏ꯫ ꯃꯁꯤꯗ ꯄꯦꯁꯦꯟ ꯑꯗꯨ ꯇꯣꯉꯥꯟꯕ ꯁꯤꯇꯤ ꯑꯃꯗꯒꯤ ꯑꯣꯏꯔꯕꯁꯨ ꯑꯣꯛꯁꯤꯖꯦꯟ ꯅꯠꯇ꯭ꯔꯒ ꯏꯁꯦꯟꯁꯤꯌꯦꯜ ꯗ꯭ꯔꯒꯁꯤꯡ ꯐꯪꯍꯟꯕꯒꯤ ꯋꯥꯐꯝ ꯌꯥꯎꯔꯤ꯫ ꯄꯦꯁꯦꯟ ꯑꯃꯠꯇ ꯚꯦꯂꯤꯗ ꯑꯥꯏꯗꯦꯟꯇꯤꯇꯤ ꯀꯥꯔꯗ ꯌꯥꯎꯗꯦ ꯅꯠꯇ꯭ꯔꯒ ꯍꯣꯁꯄꯤꯇꯥꯜ ꯂꯩꯔꯤꯕ ꯁꯤꯇꯤ ꯑꯗꯨꯒꯤ ꯃꯤꯑꯣꯏ ꯅꯠꯇꯦ ꯍꯥꯏꯗꯨꯅ ꯑꯦꯗꯃꯤꯠ ꯇꯧꯗꯕ ꯌꯥꯔꯣꯏ꯫ ꯍꯣꯁꯄꯤꯇꯥꯜꯗ ꯑꯦꯗꯃꯤꯠ ꯇꯧꯕ ꯍꯥꯏꯕꯁꯤ ꯇꯉꯥꯏꯐꯗꯕ ꯐꯤꯕꯝꯒꯤ ꯃꯈꯥ ꯄꯣꯟꯒꯅꯤ ꯍꯥꯏꯅ ꯑꯣꯔꯗꯔ ꯑꯗꯨꯗ ꯃꯈꯥ ꯇꯥꯅ ꯄꯟꯈꯤ꯫